ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯃ꯭ꯌꯥꯟꯃꯥꯔꯗ ꯂꯩꯔꯤꯕ ꯑꯜꯐꯥ ꯑꯥꯏꯒꯤ ꯀꯦꯝꯞꯇ ꯑꯥꯔꯃꯤ ꯑꯃꯗꯤ ꯑꯁꯥꯝ ꯄꯨꯂꯤꯁꯀꯤ ꯁꯤꯄꯥꯏ ꯊꯥꯖꯤꯜꯂꯛꯏ ꯍꯥꯏꯕꯒꯤ ꯑꯅꯧꯕ ꯋꯥꯊꯣꯛ ꯑꯃ ꯊꯣꯔꯛꯂꯤ꯫ ꯑꯜꯐꯥ ꯑꯥꯏꯒꯤ ꯀꯦꯝꯞꯇ ꯐꯥꯗꯨꯅ ꯊꯝꯂꯤꯕ ꯕꯥꯏꯍꯥꯇꯥ ꯆꯥꯔꯤꯌꯥꯂꯤꯒꯤ ꯁꯟꯖꯤꯕ ꯁꯔꯃꯒꯤ ꯚꯤꯗꯤꯑꯣ ꯀꯟꯐꯦꯁꯟ ꯑꯃ ꯑꯜꯐꯥꯅ ꯉꯁꯤ ꯅ꯭ꯌꯨꯁ ꯆꯦꯅꯦꯜꯁꯤꯡꯗ ꯊꯥꯗꯣꯔꯛꯈ꯭ꯔꯦ꯫ ꯁꯟꯖꯤꯕ ꯁꯔꯃꯒꯤ ꯋꯥꯐꯝ ꯃꯇꯨꯡ ꯏꯟꯅ, ꯒꯨꯋꯥꯍꯥꯇꯤꯒꯤ ꯖꯣꯏꯟꯠ ꯀꯃꯤꯁꯅꯔ ꯑꯣꯐ ꯄꯨꯂꯤꯁ ꯄꯥꯔꯊ ꯁꯥꯔꯊꯤ ꯃꯍꯟꯇꯒꯤ ꯄꯥꯎꯇꯥꯛ ꯃꯇꯨꯡ ꯏꯟꯅ ꯃꯍꯥꯛ ꯊꯥꯔꯛꯈꯤꯕꯅꯤ꯫ ꯑꯜꯐꯥꯒꯤ ꯀꯦꯝꯞꯀꯤ ꯐꯤꯕꯝ ꯈꯪꯗꯣꯛꯅꯕ ꯑꯃꯗꯤ ꯑꯜꯐꯥ ꯀꯦꯝꯞꯇ ꯕꯣꯝ ꯊꯥꯗꯅꯕꯒꯤ ꯊꯧꯗꯥꯡ ꯁꯤꯟꯅꯔꯛꯈꯤ꯫ ꯀꯔꯤꯒꯨꯝꯕ ꯕꯣꯝ ꯊꯥꯗꯕ ꯉꯝꯂꯕꯗꯤ ꯃꯉꯣꯟꯗ ꯂꯨꯄꯥ ꯀ꯭ꯔꯣꯔ 1 ꯄꯤꯒꯅꯤ ꯍꯥꯏꯅꯁꯨ ꯖꯣꯏꯟꯠ ꯀꯃꯤꯁꯅꯔ ꯑꯁꯤꯅ ꯃꯉꯣꯟꯗ ꯍꯥꯏꯔꯛꯈꯤ ꯍꯥꯏꯔꯤ꯫ ꯑꯁꯤꯗꯁꯨ ꯅꯠꯇꯅ, ꯇꯁꯦꯡꯅ ꯃꯍꯥꯛꯅ ꯂꯥꯛꯂꯤꯕ ꯑꯁꯤꯁꯨ ꯃꯌꯥꯝꯕ ꯑꯃꯒꯤ ꯂꯃꯟ ꯈꯨꯝꯕ ꯂꯥꯛꯄꯅꯤ ꯍꯥꯏꯕꯁꯤ ꯚꯤꯗꯤꯑꯣ ꯑꯁꯤꯗ ꯃꯌꯦꯛ ꯁꯦꯡꯅ ꯄꯜꯂꯤ꯫ ꯑꯗꯨꯕꯨ ꯑꯁꯥꯝ ꯄꯨꯂꯤꯁꯀꯤ ꯖꯣꯏꯟꯠ ꯀꯃꯤꯁꯅꯔ ꯑꯁꯤꯅ ꯃꯍꯥꯛꯀꯤ ꯃꯃꯤꯡ, ꯀꯔꯤ ꯃꯔꯝꯒꯤꯗꯃꯛꯇ ꯆꯦꯟꯅꯔꯛꯂꯤꯕꯅꯣ ꯍꯥꯏꯕꯁꯤ ꯃꯍꯥꯛ ꯈꯪꯗꯦ, ꯃꯇꯝ ꯂꯥꯛꯂꯒ ꯄꯨꯝꯅꯃꯛ ꯈꯪꯒꯅꯤ ꯍꯥꯏꯅ ꯃꯤꯗꯤꯌꯥꯗ ꯐꯣꯡꯗꯣꯔꯛꯈꯤ꯫ ꯑꯁꯨꯝꯅ ꯑꯁꯥꯝ ꯄꯨꯂꯤꯁꯀꯤ ꯁꯤꯄꯥꯏ ꯑꯣꯏꯗꯨꯅ ꯅꯍꯥꯔꯣꯜ ꯀꯌꯥ ꯍꯟꯗꯛ ꯑꯜꯐꯥꯗ ꯆꯪꯈꯤꯕ꯭ꯔꯥ ꯍꯥꯏꯕꯒꯤ ꯆꯤꯡꯅꯕ ꯀꯌꯥ ꯂꯩꯔꯛꯂꯤ꯫ ꯑꯃ ꯑꯃꯕꯨ ꯑꯣꯏꯖꯔꯕꯁꯨ, ꯏꯟꯇꯦꯂꯤꯖꯦꯟꯁꯀꯤ ꯈꯨꯠꯄꯨ ꯑꯃꯅ ꯑꯜꯐꯥ ꯀꯦꯝꯞ ꯃꯅꯨꯡꯗ ꯆꯪꯁꯤꯟꯗꯨꯅ ꯑꯜꯐꯥꯒꯤ ꯍꯧꯖꯤꯛ ꯑꯣꯏꯔꯤꯕ ꯐꯤꯕꯝꯒꯤ ꯃꯔꯝꯗ ꯈꯪꯅꯅꯕ ꯀꯟꯅ ꯍꯣꯠꯅꯔꯛꯂꯤꯕ꯭ꯔꯥ ꯍꯥꯏꯕꯁꯤꯒꯤ ꯆꯤꯡꯅꯕ ꯅꯣꯡꯃ ꯅꯣꯡꯃꯒꯤ ꯃꯌꯦꯛ ꯁꯦꯡꯂꯛꯂꯤ꯫ ꯍꯟꯗꯛ ꯑꯁꯥꯝ ꯄꯨꯂꯤꯁꯇ SI ꯂꯧꯕꯒꯤ ꯄꯔꯤꯈ꯭ꯌꯥꯒꯤ ꯀ꯭ꯋꯦꯁꯟ ꯄꯦꯄꯔ ꯂꯤꯛ ꯑꯣꯏꯕꯒꯤ ꯋꯥꯐꯝ ꯑꯗꯨ ꯑꯔꯥꯟꯕꯅꯤ ꯍꯥꯏꯔꯛꯈ꯭ꯔꯦ꯫ ꯒꯨꯋꯥꯍꯥꯇꯤ ꯀꯣꯂꯦꯖꯇ ꯄꯔꯤꯈ꯭ꯌꯥ ꯊꯥꯈꯤꯕ ꯀꯦꯟꯗꯤꯗꯦꯠ ꯈꯔꯅ ꯄꯔꯤꯈ꯭ꯌꯥ ꯂꯣꯏꯔꯕ ꯃꯇꯨꯡ ꯀ꯭ꯋꯦꯁꯟ ꯄꯦꯄꯔ ꯁꯤꯟꯅꯔꯝꯗꯅ ꯊꯣꯔꯛꯈꯤ꯫ ꯄꯔꯤꯈ꯭ꯌꯥ ꯍꯣꯜꯗ ꯗ꯭ꯌꯨꯇꯤ ꯇꯧꯔꯤꯕꯁꯤꯡꯅꯁꯨ ꯀ꯭ꯋꯦꯁꯟ ꯄꯦꯄꯔ ꯂꯧꯍꯧꯈꯤꯗꯦ ꯍꯥꯏꯔꯤ꯫ ꯃꯔꯝ ꯑꯗꯨꯅ ꯋꯥꯊꯣꯛ ꯑꯁꯤꯗ ꯆꯦꯟꯅꯕ ꯀꯦꯟꯗꯤꯗꯦꯠ ꯑꯍꯨꯝ ꯐꯥꯈꯤꯕ ꯑꯗꯨ ꯉꯁꯤ ꯃꯔꯥꯜ ꯂꯩꯇꯦ ꯍꯥꯏꯗꯨꯅ ꯑꯃꯨꯛ ꯊꯥꯗꯣꯔꯛꯈ꯭ꯔꯦ꯫ ꯍꯥꯟꯅꯒꯤ ꯃꯤꯅꯤꯁꯇꯔ ꯑꯃꯗꯤ ꯑꯅꯤꯔꯛ ꯀꯣꯡꯒ꯭ꯔꯦꯁ MLA ꯑꯣꯏꯅ ꯀꯥꯔꯛꯈ꯭ꯔꯕꯤ ꯕꯤꯁꯃꯤꯇꯥ ꯒꯣꯒꯣꯏ ꯄꯥꯔꯇꯤ ꯊꯥꯗꯣꯛꯂꯝꯂꯒ BJPꯗ ꯆꯪꯂꯒꯅꯤ ꯍꯥꯏꯔꯤ꯫ ꯆꯍꯤ 50 ꯁꯨꯔꯕꯤ ꯕꯤꯁꯃꯤꯇꯥ ꯒꯣꯒꯣꯏ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯃꯥꯡꯗ ꯃꯊꯛ ꯑꯁꯥꯝꯒꯤ ꯗꯤꯕ꯭ꯔꯨꯒꯔꯗ ꯄꯥꯡꯊꯣꯛꯀꯗꯧꯔꯤꯕ ꯊꯧꯔꯝ ꯑꯃꯗ ꯂꯥꯛꯂꯤꯕ ꯑꯦꯄ꯭ꯔꯤꯜ 28 BJPꯗ ꯆꯪꯅꯅꯕꯒꯤ ꯁꯦꯝ ꯁꯥꯕ ꯂꯣꯏꯔꯦ ꯍꯥꯏꯔꯤ꯫ ꯍꯥꯟꯅꯒꯤ ꯈꯨꯝꯇꯥꯏꯒꯤ MLA ꯑꯁꯤꯅ ꯍꯟꯗꯛꯇ ꯑꯁꯥꯝꯒꯤ CM ꯍꯤꯃꯟꯇ ꯕꯤꯁ꯭ꯋ ꯁꯔꯃꯕꯨ ꯎꯅꯈꯤ ꯑꯃꯗꯤ BJP ꯆꯪꯕꯒꯤ ꯃꯇꯥꯡꯗꯁꯨ ꯋꯥ ꯇꯥꯅꯈꯤ ꯍꯥꯏꯔꯤ꯫ ꯍꯟꯗꯛꯀꯤ ꯒꯨꯋꯥꯍꯥꯇꯤꯒꯤ JMC ꯃꯤꯈꯜꯗ ꯑꯥꯝ ꯑꯥꯗꯃꯤ ꯄꯥꯔꯇꯤ, ꯑꯥꯞ ꯑꯃꯗꯤ ꯑꯁꯝ ꯖꯥꯇꯤꯌꯥ ꯄꯔꯤꯁꯗ, AJPꯅ ꯋꯥꯔꯗ ꯑꯃꯃꯝ ꯐꯪꯖꯕ ꯑꯁꯤꯗꯁꯨ ꯃꯈꯣꯏꯗ ꯌꯦꯡꯕ ꯉꯝꯗꯕ ꯀꯌꯥ ꯑꯃ ꯊꯣꯔꯛꯂꯤ꯫ ꯃꯔꯨꯑꯣꯏꯅ ꯑꯥꯞꯅ ꯃꯥꯏ ꯄꯥꯛꯈꯤꯕ ꯋꯥꯔꯗ ꯅꯝꯕꯔ 42 ꯑꯁꯤ ꯃꯨꯁꯂꯤꯝꯁꯤꯡꯅ ꯃꯄꯨꯡ ꯑꯣꯏꯅ ꯇꯥꯕ ꯃꯔꯝꯅ ꯑꯥꯞ ꯑꯁꯤ ꯃꯥꯏꯅꯣꯔꯤꯇꯤ ꯄꯥꯔꯇꯤꯔꯥ ꯍꯥꯏꯕꯗꯤ ꯃꯤꯌꯥ ꯄꯥꯔꯇꯤꯔꯥ ꯍꯪꯅꯔꯛꯂꯤ꯫ ꯃꯔꯨꯑꯣꯏꯅ BJPꯅ ꯃꯤꯌꯥ ꯄꯥꯔꯇꯤ ꯀꯧꯕ ꯄꯥꯝꯂꯤ꯫ ꯅꯥꯀꯜ ꯑꯃꯔꯣꯝꯗ JMC ꯃꯤꯈꯜꯗ ꯀꯣꯡꯒ꯭ꯔꯦꯁ ꯂꯨꯆꯤꯡꯕꯁꯤꯡ ꯚꯣꯠ ꯈꯣꯝꯈꯤꯗ꯭ꯔꯤꯕ ꯀꯔꯤꯒꯤꯅꯣ, ꯀꯅꯥꯒꯤ ꯃꯔꯥꯜꯗꯒꯤ ꯋꯥꯔꯗ ꯑꯃꯗ ꯐꯥꯎꯕ ꯃꯈꯣꯏꯅ ꯑꯦꯀꯥꯎꯟꯠ ꯍꯥꯡꯕ ꯉꯝꯈꯤꯗ꯭ꯔꯤꯕꯅꯣ ꯍꯥꯏꯕꯒꯤ ꯋꯥꯍꯪ ꯀꯌꯥ ꯑꯃ ꯂꯥꯛꯂꯤ꯫ ꯃꯁꯤꯗꯅꯤ ꯀꯣꯡꯒ꯭ꯔꯦꯁꯀꯤ ꯃꯍꯨꯠ ꯑꯥꯝ ꯑꯥꯗꯃꯤ ꯄꯥꯔꯇꯤ, ꯑꯥꯞꯅ ꯁꯤꯜꯍꯧꯒꯗꯧꯔꯤꯕ꯭ꯔꯥ ꯀꯟꯅ ꯉꯥꯡꯅꯔꯛꯂꯤꯕ ꯑꯁꯤ꯫ ꯉꯁꯤꯗꯤ ꯗꯤꯕ꯭ꯔꯨꯒꯔꯒꯤ ꯌꯨꯝꯊꯣꯡ ꯌꯨꯝꯊꯣꯡ ꯈꯨꯗꯤꯡꯃꯛꯇ ꯆꯪꯗꯨꯅ ꯀ꯭ꯋꯥ ꯃꯔꯨ ꯃꯅꯥ ꯄꯨꯔꯗꯨꯅ ꯕꯥꯔꯇꯣꯟ ꯄꯤꯕ ꯍꯧꯈ꯭ꯔꯦ꯫ ꯕꯥꯔꯇꯣꯟ ꯑꯁꯤ ꯂꯨꯍꯣꯡ ꯈꯣꯡꯗꯣꯡꯕꯒꯤ ꯕꯥꯔꯇꯣꯟ ꯅꯠꯇ꯭ꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯛꯂꯤꯕ ꯑꯦꯄ꯭ꯔꯤꯜ 28ꯗ ꯗꯤꯕ꯭ꯔꯨꯒꯔꯗ ꯂꯥꯛꯇꯨꯅ ꯄꯥꯡꯊꯣꯛꯀꯗꯧꯔꯤꯕ ꯃꯤꯐꯝ ꯑꯁꯤꯗ ꯃꯤꯌꯥꯝ ꯂꯥꯛꯄꯤꯌꯨ ꯍꯥꯏꯅ BJPꯒꯤ MLA ꯑꯃꯗꯤ ꯂꯨꯆꯤꯡꯕꯁꯤꯡꯅ ꯃꯈꯨꯠꯇ ꯑꯦꯁꯃꯤꯁꯀꯤ ꯍꯧꯅꯕꯤ ꯃꯇꯨꯡ ꯏꯟꯅ ꯀ꯭ꯋꯥ ꯃꯔꯨ ꯃꯅꯥ ꯄꯨꯔꯗꯨꯅ ꯕꯥꯔꯇꯣꯟ ꯀꯠꯄꯒꯤ ꯈꯣꯡꯖꯪ ꯆꯪꯁꯤꯜꯂꯛꯂꯤꯕꯅꯤ꯫ ꯄꯟꯕ ꯌꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯈꯣꯡꯆꯠ ꯑꯁꯤꯗ ꯃꯤꯠꯌꯦꯡ ꯊꯝꯂꯒ ꯂꯥꯛꯂꯤꯕ ꯑꯦꯄ꯭ꯔꯤꯜ 28 ꯗꯤꯕ꯭ꯔꯨꯒꯔ ꯑꯃꯗꯤ ꯀꯥꯔꯕꯤ ꯑꯪꯂꯣꯡ ꯗꯤꯁꯇ꯭ꯔꯤꯛꯇ ꯂꯩꯉꯥꯛꯅ ꯂꯣꯀꯦꯜ ꯍꯣꯂꯤꯗꯦ ꯂꯥꯎꯊꯣꯛꯈ꯭ꯔꯦ꯫ ꯒꯧꯍꯥꯇꯤ ꯃꯦꯗꯤꯀꯦꯜ ꯀꯣꯂꯦꯖ ꯍꯣꯁꯄꯤꯇꯥꯜꯗꯒꯤ ꯈꯔꯅꯤ ꯃꯃꯥꯡꯗ ꯃꯥꯡꯈꯤꯕ ꯑꯉꯥꯡ ꯆꯦꯟꯅꯥꯏꯗ ꯌꯧꯔꯝꯂꯦ꯫ ꯁꯨꯋꯥꯜꯀꯨꯁꯤꯒꯤ ꯃꯇꯩ ꯃꯅꯥꯎ ꯑꯃꯅ ꯍꯨꯔꯥꯟꯕ ꯑꯣꯏꯔꯝꯈꯤ꯫ ꯑꯉꯥꯡ ꯑꯁꯤ ꯃꯥꯡꯈꯤꯕ ꯅꯨꯃꯤꯠ ꯑꯗꯨꯃꯛꯇꯗ ꯃꯇꯩ ꯃꯅꯥꯎ ꯑꯅꯤ ꯑꯁꯤꯅ ꯑꯉꯥꯡ ꯑꯁꯤꯒ ꯀꯣꯟꯅꯅ ꯆꯦꯟꯅꯥꯏꯗ ꯂꯥꯛꯈꯤ꯫ ꯅꯔꯁ ꯑꯃꯁꯨ ꯑꯉꯥꯡ ꯑꯁꯤ ꯌꯦꯡꯁꯤꯟꯅꯕꯒꯤꯗꯃꯛ ꯂꯣꯏꯅꯗꯨꯅ ꯂꯥꯛꯈꯤ꯫ ꯑꯁꯨꯝꯅ ꯑꯦꯄ꯭ꯔꯤꯜ 13ꯗꯒꯤ GMCHꯇꯒꯤ ꯊꯥ 7ꯇ ꯁꯨꯔꯤꯕ ꯑꯉꯥꯡ ꯑꯃ ꯃꯥꯡꯈꯤꯕꯒꯤ ꯀꯦꯁ ꯑꯁꯤꯗ ꯁꯨꯋꯥꯜꯀꯨꯁꯤ ꯄ꯭ꯔꯥꯏꯃꯥꯔꯤ ꯍꯦꯜꯊ ꯁꯦꯟꯇꯔꯒꯤ ꯕꯤꯕꯥꯔꯥꯅꯤ ꯊꯥꯀꯨꯔꯤꯌꯥ ꯀꯧꯕꯤ ANM nurse ꯑꯃꯁꯨ ꯆꯦꯟꯅꯔꯛꯂꯤ꯫ ꯍꯧꯖꯤꯛ ꯑꯉꯥꯡ ꯑꯁꯤ ꯔꯦꯁꯀ꯭ꯌꯨ ꯇꯧꯅꯅꯕꯒꯤ ꯀꯟꯅ ꯑꯣꯄꯔꯦꯁꯟ ꯆꯪꯁꯤꯜꯂꯤ꯫ ꯀꯣꯡꯒ꯭ꯔꯦꯁꯀꯤ ꯒꯨꯖꯔꯥꯠ MLA Jignesh ꯃꯦꯋꯥꯅꯤ ꯄꯨꯂꯤꯁꯀꯤ ꯃꯈꯨꯠꯇꯒꯤ ꯀꯟꯅꯅꯕ ꯍꯣꯠꯅꯔꯤꯕ ꯑꯁꯤ ꯀꯣꯡꯒ꯭ꯔꯦꯁ ꯅꯠꯇꯦ, AIUDFꯅꯅꯤ ꯍꯥꯏꯅ AIUDFꯅ ꯀꯟꯅ ꯀ꯭ꯂꯦꯝ ꯇꯧꯔꯛꯂꯤ꯫ AIUDFꯀꯤ ꯂꯨꯆꯤꯡꯕ ꯀꯔꯤꯃꯨꯗꯤꯟ ꯕꯣꯔꯕꯨꯌꯥꯅ ꯕꯔꯄꯦꯇꯥ CJM ꯀꯣꯔꯠꯇ ꯉꯁꯤ ꯃꯦꯋꯥꯅꯤꯒꯤ ꯕꯦꯜꯒꯤꯗꯃꯛ ꯋꯥꯀꯠ ꯄꯤꯁꯤꯟꯈꯤ꯫ ꯃꯔꯝ ꯑꯗꯨꯅ ꯃꯦꯋꯥꯅꯤꯕꯨ ꯕꯦꯜ ꯐꯪꯅꯅꯕ ꯍꯣꯠꯅꯔꯤꯕ ꯑꯁꯤ ꯀꯣꯡꯒ꯭ꯔꯦꯁ ꯅꯠꯇꯦ, AIUDFꯅꯤ ꯍꯥꯏꯔꯛꯂꯤ꯫ ꯏꯟꯗꯤꯌꯥꯒꯤ ꯑꯋꯥꯡ ꯅꯣꯡꯄꯣꯛꯀꯤ ꯁ꯭ꯇꯦꯠꯁꯤꯡꯗ ꯍꯤꯟꯗꯤ ꯂꯣꯟꯕꯨ ꯀ꯭ꯂꯥꯁ 1ꯗꯒꯤꯅ ꯀ꯭ꯂꯥꯁ 10 ꯐꯥꯎꯕ ꯀꯝꯄꯜꯁꯔꯤ ꯁꯕꯖꯦꯛ ꯑꯃ ꯑꯣꯏꯅ ꯇꯝꯍꯟꯒꯗꯕꯅꯤ ꯍꯥꯏꯅ ꯂꯩꯕꯥꯛ ꯑꯁꯤꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯟꯗꯛ ꯈꯔꯅꯤ ꯃꯃꯥꯡꯗ ꯐꯣꯡꯗꯣꯔꯛꯈ꯭ꯔꯕꯒꯤ ꯃꯇꯨꯡ, ꯃꯅꯤꯄꯨꯔ ꯂꯩꯉꯥꯛꯅ ꯂꯝꯗꯝ ꯑꯁꯤꯒꯤ ꯍꯥꯟꯅꯗꯒꯤ ꯂꯩꯖꯔꯤꯕ ꯂꯣꯟ ꯑꯃꯗꯤ ꯃꯌꯦꯛ ꯑꯁꯤ ꯀꯟꯅꯅꯕ ꯍꯣꯠꯅꯗꯕ ꯇꯥꯔꯕꯗꯤ, ꯂꯝꯗꯝ ꯑꯁꯤꯒꯤ ꯃꯍꯩꯔꯣꯏ ꯂꯨꯞ ꯇꯔꯨꯛꯅ ꯑꯀꯟꯕ ꯈꯣꯡꯖꯪ ꯆꯪꯁꯤꯟꯅꯕ ꯁꯦꯝ ꯁꯥꯔꯦ ꯍꯥꯏꯅ ꯃꯍꯩꯔꯣꯏ ꯂꯨꯞ ꯇꯔꯨꯛꯀꯤ ꯋꯥꯉꯥꯡꯂꯣꯏ ꯑꯣꯏꯔꯤꯕ ꯑꯦꯝꯁꯨꯒꯤ ꯄ꯭ꯔꯁꯤꯗꯦꯟꯠ ꯍꯥꯎꯕꯤꯖꯝ ꯆꯂꯥꯝꯕꯅ ꯑꯦꯝꯁꯨ, MSF, ꯁꯨꯛ, ꯗꯦꯁꯥꯝ, KSA ꯑꯃꯗꯤ ꯑꯦꯝꯁꯅ ꯁꯤꯟꯗꯨꯅ GM ꯍꯣꯜꯗ ꯍꯤꯔꯝ ꯑꯁꯤꯒꯤ ꯃꯇꯥꯡꯗ ꯄꯥꯡꯊꯣꯛꯈꯤꯕ ꯈꯟꯅ ꯅꯩꯅꯕꯒꯤ ꯃꯤꯐꯝ ꯑꯃꯗ ꯐꯣꯡꯗꯣꯛꯈꯤ꯫ ꯃꯤꯐꯝ ꯑꯁꯤꯗ ꯃꯣꯗꯔꯦꯇꯔ ꯑꯣꯏꯈꯤꯕ ꯂꯩꯍꯥꯎꯊꯥꯕꯝ ꯁꯔꯠꯆꯟꯗ꯭ꯔꯅ ꯍꯤꯟꯗꯤ ꯂꯣꯜ ꯑꯁꯤ ꯅꯨꯡꯁꯤ ꯑꯃꯗꯤ ꯑꯩꯈꯣꯏꯅ ꯂꯣꯟ ꯑꯁꯤꯕꯨ ꯊꯧꯑꯣꯏꯗꯕ ꯂꯩꯇꯦ, ꯑꯗꯨꯕꯨ ꯂꯝ ꯂꯝꯒꯤ ꯃꯁꯥꯒꯤ ꯂꯩꯖꯔꯤꯕ ꯂꯣꯜ ꯃꯨꯊꯠꯂꯒ ꯑꯆꯧꯕ ꯂꯣꯜꯗ ꯇꯤꯜꯍꯟꯗꯨꯅ ꯏꯔꯥꯛꯅꯍꯟꯕꯗꯤ ꯆꯨꯝꯗꯦ ꯍꯥꯏꯈꯤ꯫ ꯆꯩꯔꯛ ꯑꯁꯤꯗ ꯍꯤꯟꯗꯤ ꯂꯣꯟꯕꯨ ꯀꯝꯄꯜꯁꯔꯤ ꯁꯕꯖꯦꯛ ꯑꯃ ꯑꯣꯏꯍꯟꯒꯗꯕꯅꯤ ꯍꯥꯏꯔꯤꯕꯁꯤ ꯃꯅꯤꯄꯨꯔꯒꯤ ꯀꯜꯆꯔ ꯑꯃꯗꯤ ꯏꯌꯦꯛ ꯏꯔꯣꯜꯗ ꯆꯥꯎꯅ ꯁꯤꯡꯅꯔꯛꯄꯅꯤ ꯍꯥꯏꯅ All Manipur Ethnical Socio Cultural Organisation, ꯑꯃꯦꯁꯀꯣꯅꯁꯨ ꯌꯥꯅꯤꯡꯗꯕ ꯐꯣꯡꯗꯣꯔꯛꯈꯤꯕꯒ ꯂꯣꯏꯅꯅ ꯋꯥꯐꯝ ꯑꯁꯤꯕꯨ ꯌꯥꯕ ꯉꯝꯂꯣꯏ ꯍꯥꯏꯔꯛꯂꯤ꯫ ꯑꯦꯄ꯭ꯔꯤꯜ 8ꯗꯒꯤ ꯍꯧꯅ ꯃꯅꯤꯄꯨꯔ ꯁ꯭ꯇꯦꯠ ꯀꯥꯎꯟꯁꯤꯜ, CPIꯅ ꯊꯥꯎ ꯑꯃꯗꯤ ꯃꯁꯤꯒꯤ ꯄꯣꯠꯊꯣꯛꯁꯤꯡ, ꯂꯣꯏꯅꯅ ꯄꯣꯠ ꯆꯩꯒꯤ ꯃꯃꯜ ꯍꯦꯟꯒꯠꯄꯒꯤ ꯃꯥꯌꯣꯛꯇ ꯆꯪꯁꯤꯜꯂꯛꯈꯤꯕ ꯋꯥꯀꯠ ꯈꯣꯡꯖꯪ ꯂꯥꯛꯂꯤꯕ ꯃꯦ 9 ꯐꯥꯎꯕ ꯃꯈꯥ ꯇꯥꯅ ꯆꯪꯁꯤꯟꯈꯤꯒꯅꯤ꯫ ꯏꯟꯗꯤꯌꯥꯒ ꯅꯛꯅꯔꯤꯕ ꯂꯥꯏꯔꯕ ꯂꯩꯕꯥꯛ ꯕꯪꯒ꯭ꯂꯥꯗꯦꯁꯅ ꯊꯥꯎꯒꯤ ꯃꯃꯜ ꯍꯟꯊꯅ ꯂꯧꯔꯤ꯫ ꯂꯥꯟꯒꯤ ꯈꯨꯠꯁꯨ ꯈꯨꯠꯂꯥꯏ ꯃꯔꯥꯡ ꯀꯥꯏꯅ ꯁꯦꯝꯒꯠꯂꯒ ꯃꯤꯆꯝ ꯃꯤꯌꯥꯝꯒꯤ ꯑꯋꯥꯕ ꯑꯣꯏꯍꯟꯅꯕ ꯂꯩꯉꯥꯛꯅ ꯁꯤꯟꯕꯁꯤ CPIꯅ ꯌꯥꯕ ꯉꯝꯂꯣꯏ꯫ ꯃꯔꯝ ꯑꯗꯨꯅ ꯑꯩꯈꯣꯏ ꯄ꯭ꯔꯣꯇꯦꯁ ꯑꯃꯗꯤ ꯁ꯭ꯇ꯭ꯔꯒꯜ ꯆꯪꯁꯤꯟꯁꯤ ꯍꯥꯏꯅ ꯄꯥꯔꯇꯤ ꯑꯁꯤꯒꯤ ꯑꯦꯁꯤꯁꯇꯦꯟꯠ ꯁꯦꯀ꯭ꯔꯦꯇꯔꯤ M Joykumar ꯂꯨꯋꯥꯡꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜꯅ ꯉꯁꯤ ꯃꯅꯤꯄꯨꯔꯒꯤ ꯆꯥꯟꯗꯦꯜ ꯗꯤꯁꯇ꯭ꯔꯤꯛꯇ ꯆꯠꯇꯨꯅ ꯑꯦꯁꯄꯤꯔꯦꯁꯅꯦꯜ ꯗꯤꯁꯇ꯭ꯔꯤꯛ ꯄ꯭ꯔꯣꯒ꯭ꯔꯥꯝ ꯔꯤꯚ꯭ꯌꯨ ꯇꯧꯈ꯭ꯔꯦ꯫ ꯏꯟꯗꯣ ꯃ꯭ꯌꯥꯟꯃꯥꯔ ꯉꯝꯈꯩꯗ ꯂꯩꯕ ꯆꯥꯟꯗꯦꯜ ꯗꯤꯁꯇ꯭ꯔꯤꯛ ꯑꯁꯤ ꯏꯟꯗꯤꯌꯥꯒꯤ ꯑꯦꯁꯄꯤꯔꯦꯁꯅꯦꯜ ꯗꯤꯁꯇ꯭ꯔꯤꯛ 115ꯒꯤ ꯃꯈꯥꯗ ꯂꯩꯔꯤꯕꯅꯤ꯫ ꯌꯨꯅꯤꯌꯟ ꯃꯤꯅꯤꯁꯇꯔ ꯑꯁꯤꯅ ꯑꯍꯥꯟꯕꯗ PHC ꯀꯣꯝꯂꯥꯊꯥꯕꯤꯗ ꯂꯩꯕ Ayushman Bharat Health and Wellness Centre ꯌꯦꯡꯁꯤꯟꯗꯨꯅ health centre ꯑꯁꯤꯒꯤ ꯗꯣꯛꯇꯔ ꯑꯃꯗꯤ ꯍꯦꯜꯊ ꯀꯦꯌꯔ ꯋꯥꯔꯀꯔꯁꯤꯡꯒ ꯋꯥꯔꯤ ꯁꯥꯟꯅꯈꯤ꯫ ꯄꯥꯏꯈꯠꯂꯤꯕ ꯊꯕꯛꯁꯤꯡ ꯑꯁꯤꯒꯤ ꯃꯇꯨꯡ ꯏꯟꯅ ꯆꯥꯟꯗꯦꯜ ꯑꯁꯤ ꯌꯥꯝꯅ ꯊꯨꯅꯃꯛ ꯏꯟꯗꯤꯌꯥꯒꯤ ꯃꯥꯡꯖꯤꯜ ꯊꯥꯕ ꯗꯤꯁꯇ꯭ꯔꯤꯛꯁꯤꯡꯒꯤ ꯃꯅꯨꯡꯗ ꯑꯃ ꯑꯣꯏꯔꯒꯅꯤ ꯍꯥꯏꯅ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜꯅ ꯐꯣꯡꯗꯣꯛꯂꯝꯈꯤ꯫ Drug Controller General of India, DCGIꯅ ꯑꯉꯥꯡꯁꯤꯡꯗ ꯀꯣꯚꯤꯗ ꯚꯦꯛꯁꯤꯟ ꯀꯥꯞꯄꯒꯤ ꯑꯌꯥꯕ ꯄꯤꯈ꯭ꯔꯦ꯫ ꯚꯥꯔꯠ ꯕꯥꯏꯑꯣꯇꯦꯛꯅ ꯄꯨꯊꯣꯛꯄ ꯀꯣꯚꯦꯛꯁꯤꯟ ꯑꯁꯤꯅ ꯆꯍꯤ 6ꯇꯒꯤꯅ 12 ꯐꯥꯎꯕꯒꯤ, ꯑꯗꯨꯒ ꯀꯦꯗꯤꯂꯥꯒꯤ ꯖꯥꯏꯀꯣꯕ-ꯗꯤꯅ ꯆꯍꯤ 6ꯇꯒꯤꯅ 12 ꯐꯥꯎꯕꯒꯤ ꯃꯅꯨꯡꯗ ꯂꯩꯕ ꯑꯉꯥꯡꯁꯤꯡꯗ, ꯑꯗꯨꯒ ꯕꯥꯏꯑꯣꯂꯣꯖꯤꯀꯦꯜ ꯏ ꯂꯤꯃꯤꯇꯦꯗꯀꯤ ꯀꯣꯔꯕꯦꯚꯦꯛꯁꯅ ꯆꯍꯤ 5ꯗꯒꯤꯅ ꯆꯍꯤ 12 ꯐꯥꯎꯕꯒꯤ ꯑꯉꯥꯡꯁꯤꯡꯗ ꯏꯃꯔꯖꯦꯟꯁꯤ ꯃꯇꯝꯗ ꯁꯤꯖꯤꯟꯅꯅꯕꯒꯤ ꯉꯁꯤ ꯑꯌꯥꯕ ꯄꯤꯈ꯭ꯔꯦ꯫ ꯀꯣꯔꯕꯦꯚꯦꯛꯁ ꯑꯁꯤ ꯍꯧꯖꯤꯛ ꯆꯍꯤ 12ꯗꯒꯤꯅ 15 ꯐꯥꯎꯕꯒꯤ ꯑꯉꯥꯡꯁꯤꯡꯗ ꯀꯥꯞꯂꯤꯕꯅꯤ꯫ ꯃꯃꯥꯡ ꯆꯍꯤꯒꯤ ꯑꯣꯛꯇꯣꯕꯔꯗ ꯀꯣꯔꯕꯦꯚꯦꯛꯁꯄꯨ ꯆꯍꯤ 5 ꯑꯃꯗꯤ 5ꯒꯤ ꯃꯊꯛꯇ ꯂꯩꯕ ꯑꯉꯥꯡꯁꯤꯡꯗ ꯏꯃꯔꯖꯦꯟꯁꯤꯒꯤ ꯃꯇꯝꯗ ꯁꯤꯖꯤꯟꯅꯕꯒꯤ ꯑꯌꯥꯕ ꯂꯩꯉꯥꯛꯅ ꯄꯤꯈꯤ꯫ ꯅꯤꯡꯁꯤꯡꯕ ꯌꯥꯏ, ꯂꯩꯕꯥꯛ ꯑꯁꯤꯅ ꯑꯍꯥꯟꯕ ꯑꯣꯏꯅ ꯍꯧꯈꯤꯕ ꯃꯥꯔꯆ 16ꯇꯒꯤ ꯆꯍꯤ 12 ꯑꯃꯗꯤ 14ꯒꯤ ꯃꯅꯨꯡꯗ ꯂꯩꯕ ꯑꯉꯥꯡꯁꯤꯡ ꯀꯣꯚꯤꯗ ꯚꯦꯛꯁꯤꯟ ꯀꯥꯞꯄꯒꯤ ꯑꯌꯥꯕ ꯄꯤꯈ꯭ꯔꯕꯅꯤ꯫ ꯏꯟꯗꯤꯌꯥꯒꯤ ꯔꯤꯇꯥꯌꯔꯗ ꯕ꯭ꯌꯨꯔꯣꯀ꯭ꯔꯦꯠ 108ꯅ ꯄꯨꯟꯅ ꯈꯨꯌꯦꯛ ꯊꯥꯔꯗꯨꯅ ꯌꯦꯡꯊꯤꯅꯕꯒꯤ ꯔꯥꯖꯅꯤꯇꯤ, ꯍꯦꯠ ꯄꯣꯂꯤꯇꯤꯛꯁ ꯂꯣꯏꯁꯤꯟꯅꯕꯒꯤ ꯍꯥꯏꯖꯔꯗꯨꯅ ꯑꯐꯣꯡꯕ ꯑꯏꯕ ꯆꯦꯔꯣꯜ ꯑꯃ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯄꯤꯈꯠꯂꯛꯈ꯭ꯔꯦ꯫ ꯃꯔꯨꯑꯣꯏꯅ BJPꯅ ꯄꯥꯟꯕ ꯁ꯭ꯇꯦꯠꯁꯤꯡꯗ ꯂꯩꯔꯤꯕ ꯃꯨꯁꯂꯤꯝꯁꯤꯡꯒꯤ ꯃꯊꯛꯇ ꯍꯦꯠ ꯚꯥꯏꯑꯣꯂꯦꯟꯁ ꯆꯠꯊꯔꯤꯕ ꯑꯁꯤ ꯀꯤꯅꯤꯡꯉꯥꯏ ꯑꯣꯏꯕ ꯁꯛꯂꯣꯟ ꯑꯃ ꯑꯣꯏꯔꯛꯂꯤ ꯍꯥꯏꯅꯁꯨ ꯆꯦꯔꯣꯜ ꯑꯁꯤꯗ ꯃꯈꯥ ꯇꯥꯅ ꯄꯜꯂꯤ꯫ ꯃꯤꯈꯜꯒꯤ ꯂꯥꯂꯣꯡ ꯌꯥꯠꯄꯒꯤ ꯑꯦꯛꯁꯄꯔꯠꯅꯤ ꯍꯥꯏꯅꯔꯤꯕ ꯄ꯭ꯔꯁꯥꯟꯠ ꯀꯤꯁꯣꯔꯅ ꯀꯣꯡꯒ꯭ꯔꯦꯁꯅ ꯄꯤꯔꯛꯄ ꯈꯨꯗꯣꯜ ꯂꯧꯈꯤꯗꯕꯒ ꯂꯣꯏꯅꯅ ꯀꯣꯡꯒ꯭ꯔꯦꯁ ꯆꯪꯂꯣꯏ ꯍꯥꯏꯔꯛꯈ꯭ꯔꯦ꯫ ꯀꯣꯡꯒ꯭ꯔꯦꯁꯀꯤ ꯑꯦꯝꯄꯥꯋꯔꯗ ꯑꯦꯛꯁꯟ ꯒ꯭ꯔꯨꯞꯇ ꯃꯍꯥꯛꯀꯤ ꯃꯐꯝ ꯑꯃ ꯄꯤꯔꯛꯈꯤ, ꯑꯗꯨꯕꯨ ꯀꯤꯁꯣꯔꯅ ꯂꯧ ꯍꯥꯏꯕ ꯌꯥꯈꯤꯗꯦ꯫ ꯃꯉꯣꯟꯗ ꯃꯅꯤꯡ ꯇꯝꯕꯒꯤ ꯑꯌꯥꯕ ꯄꯤꯈꯤꯗꯕ ꯃꯔꯝꯅ ꯀꯣꯡꯒ꯭ꯔꯦꯁꯀꯤ ꯈꯨꯗꯣꯜ ꯑꯁꯤ ꯄ꯭ꯔꯁꯥꯟꯠ ꯀꯤꯁꯣꯔꯅ ꯂꯧꯈꯤꯗꯕ ꯑꯣꯏꯔꯝꯒꯅꯤꯁꯨ ꯀꯟꯅ ꯉꯥꯡꯅꯔꯛꯂꯤ꯫ ꯃꯥꯂꯦꯝꯒꯤ ꯈ꯭ꯋꯥꯏꯗꯒꯤ ꯏꯅꯥꯛ ꯈꯨꯟꯕ ꯃꯤꯁꯛ ꯏꯂꯣꯟ ꯃꯥꯁꯛꯅ ꯗꯣꯂꯔ ꯕꯤꯂꯤꯌꯟ 44ꯗ ꯇ꯭ꯋꯤꯇꯔ ꯂꯩꯈ꯭ꯔꯦ꯫ ꯃꯥꯏꯀ꯭ꯔꯣ ꯕ꯭ꯂꯣꯒꯤꯡ ꯁꯥꯏꯠ ꯇ꯭ꯋꯤꯇꯔꯒꯤ ꯆꯥꯗ 100 ꯁ꯭ꯇꯦꯛ ꯃꯃꯩꯗꯗꯤ ꯏꯂꯣꯟ ꯃꯥꯁꯛꯅ ꯂꯩꯈꯤ꯫ ꯆꯍꯤ 5 ꯃꯃꯥꯡꯗ ꯇ꯭ꯋꯤꯇꯔꯒꯤ ꯃꯃꯜ ꯀꯌꯥꯅꯣ ꯍꯪꯈꯤꯕ ꯏꯂꯣꯟ ꯃꯥꯁꯛꯅ ꯉꯁꯤꯗꯤ ꯗꯣꯂꯔ ꯕꯤꯂꯤꯌꯟ 44ꯗ ꯇ꯭ꯋꯤꯇꯔꯕꯨ ꯄꯣꯡꯅ ꯂꯩꯕ ꯉꯝꯈ꯭ꯔꯦ꯫ ꯇ꯭ꯋꯤꯇꯔꯅꯁꯨ ꯏꯂꯣꯟꯒꯤ ꯕꯥꯏꯑꯥꯎꯠ ꯗꯤꯜ ꯑꯁꯤ ꯌꯥꯈꯤꯕꯒ ꯂꯣꯏꯅꯅ ꯇ꯭ꯋꯤꯇꯔꯒꯤ ꯀꯟꯇ꯭ꯔꯣꯜ ꯏꯂꯣꯟ ꯃꯥꯁꯛꯀꯤ ꯃꯈꯨꯠꯇ ꯆꯟꯈ꯭ꯔꯦ꯫ ꯑꯁꯨꯝꯅ ꯍꯧꯖꯤꯛꯀꯤ ꯃꯇꯝꯗ ꯐ꯭ꯔꯤ ꯁ꯭ꯄꯤꯆꯀꯤ ꯒꯣꯜꯗꯟ ꯏꯔꯥ ꯂꯥꯛꯂꯤꯕꯅꯤ ꯍꯥꯏꯔꯤꯕ ꯑꯁꯤꯅ ꯁꯣꯁꯤꯌꯦꯜ ꯃꯤꯗꯤꯌꯥꯗ ꯀꯔꯤ ꯑꯍꯣꯡꯕ ꯂꯥꯛꯀꯗꯧꯔꯤꯕ ꯑꯃꯗꯤ ꯇ꯭ꯋꯤꯇꯔꯗ ꯏꯗꯤꯠ ꯕꯇꯟ ꯂꯩꯒꯗꯧꯔꯤꯕ꯭ꯔꯥ ꯋꯥꯍꯪ ꯀꯌꯥ ꯑꯃ ꯂꯥꯛꯂꯤ꯫ ꯅꯤꯡꯁꯤꯡꯕ ꯌꯥꯏ, ꯍꯧꯈꯤꯕ ꯑꯦꯄ꯭ꯔꯤꯜ 4ꯗ ꯇ꯭ꯋꯤꯇꯔꯒꯤ ꯁꯤꯌꯔ ꯆꯥꯗ 9 ꯏꯂꯣꯟ ꯃꯥꯁꯛꯅ ꯂꯩꯈꯤ꯫ ꯑꯦꯄ꯭ꯔꯤꯜ 5ꯗ ꯇ꯭ꯋꯤꯇꯔꯒꯤ CEOꯅ ꯃꯥꯁꯛꯄꯨ ꯇ꯭ꯋꯤꯇꯔ ꯕꯣꯔꯗꯇ ꯇꯔꯥꯝꯅ ꯑꯣꯛꯈꯤ꯫ ꯑꯦꯄ꯭ꯔꯤꯜ 25ꯗ ꯗꯣꯂꯔ ꯕꯤꯂꯤꯌꯟ 44ꯒꯤ ꯗꯤꯜ ꯑꯁꯤ ꯂꯥꯎꯊꯣꯛꯈꯤ ꯑꯃꯗꯤ ꯏꯂꯣꯟ ꯃꯥꯁꯛꯅ ꯇ꯭ꯋꯤꯇꯔꯒꯤ ꯃꯄꯨ ꯑꯣꯏꯕ ꯉꯝꯈꯤ꯫ ꯔꯁꯤꯌꯥꯅ ꯅ꯭ꯌꯨꯀ꯭ꯂꯤꯌꯔ ꯋꯥꯔ ꯇꯧꯒꯅꯤ ꯍꯥꯏꯅꯁꯨ ꯑꯃꯨꯛꯀ ꯀꯤꯍꯜꯂꯛꯈ꯭ꯔꯦ꯫ ꯖꯔꯃꯟꯗ ꯃꯥꯂꯦꯝꯒꯤ ꯂꯩꯕꯥꯛ 40ꯅ ꯔꯁꯤꯌꯥꯒꯤ ꯃꯥꯌꯣꯛꯇ ꯌꯨꯀ꯭ꯔꯦꯟꯗ ꯂꯥꯟꯒꯤ ꯈꯨꯠꯂꯥꯏ ꯃꯇꯦꯡ ꯄꯥꯡꯅꯅꯕ ꯈꯟꯅꯕꯒꯤ ꯃꯤꯐꯝ ꯍꯦꯛ ꯐꯝꯈꯤꯕꯒ, ꯀꯔꯤꯒꯨꯝꯕ ꯑꯃꯦꯔꯤꯀꯥꯅ ꯈꯨꯠꯂꯥꯏ ꯄꯤꯕ ꯊꯣꯛꯂꯕꯗꯤ ꯃꯥꯂꯦꯝ ꯂꯥꯟꯖꯥꯎ ꯑꯍꯨꯝꯁꯨꯕ ꯊꯣꯛꯀꯅꯤ ꯍꯥꯏꯕꯁꯤ ꯃꯌꯦꯛ ꯁꯦꯡꯂꯦ ꯍꯥꯏꯅ ꯋꯥꯔꯅꯤꯡ ꯄꯤꯔꯛꯈ꯭ꯔꯦ꯫ ꯄꯥꯀꯤꯁꯇꯥꯟꯒꯤ ꯍꯥꯟꯅꯒꯤ ꯄ꯭ꯔꯦꯁꯤꯗꯦꯟꯠ ꯅꯋꯥꯖ ꯁꯔꯤꯐ ꯅꯣ ꯐ꯭ꯂꯥꯏ ꯂꯤꯁꯇꯒꯤ ꯂꯧꯊꯣꯛꯈ꯭ꯔꯦ꯫ ꯄꯥꯀꯤꯁꯇꯥꯟꯅ ꯑꯔꯖꯦꯟꯠ ꯀꯦꯇꯦꯒꯣꯔꯤꯒꯤ ꯃꯈꯥꯗ ꯆꯍꯤ 10ꯒꯤ ꯄꯥꯁꯄꯣꯔꯠ ꯅꯋꯥꯖ ꯁꯔꯤꯐꯇ ꯏꯁꯨ ꯇꯧꯈꯤꯕꯁꯤ ꯄ꯭ꯔꯥꯏꯝ ꯃꯤꯅꯤꯁꯇꯔ ꯁꯦꯍꯕꯥꯖ ꯁꯔꯤꯐꯅ ꯃꯌꯥꯝꯕ ꯑꯁꯤꯕꯨ ꯄꯥꯀꯤꯁꯇꯥꯟꯗ ꯂꯥꯛꯄ ꯌꯥꯅꯅꯕꯒꯤ ꯊꯧꯔꯥꯡ ꯁꯤꯟꯕꯅꯤ ꯍꯥꯏꯕꯁꯤ ꯃꯌꯦꯛ ꯁꯦꯡꯂꯛꯂꯤ꯫ ꯄꯟꯕ ꯌꯥꯏ, ꯄꯥꯀꯤꯁꯇꯥꯟꯒꯤ ꯍꯥꯟꯅꯒꯤ ꯄ꯭ꯔꯥꯏꯝ ꯃꯤꯅꯤꯁꯇꯔ ꯅꯋꯥꯖ ꯁꯔꯤꯐꯀꯤ ꯃꯊꯛꯇ ꯁꯦꯟꯖꯥ ꯊꯨꯝꯖꯥꯒꯤ ꯀꯦꯁ ꯀꯌꯥ ꯑꯃ ꯅꯜꯂꯤꯕꯅꯤ꯫ ꯏꯪ 2019ꯗꯒꯤ ꯍꯧꯅ ꯃꯍꯥꯛ ꯂꯟꯗꯟꯗ ꯂꯩꯔꯛꯂꯤꯕꯅꯤ꯫ ꯄꯥꯀꯤꯁꯇꯥꯟꯒꯤ ꯁꯨꯄ꯭ꯔꯤꯝ ꯀꯣꯔꯠꯅ ꯅꯋꯥꯖ ꯁꯔꯤꯐꯄꯨ ꯍꯜꯂꯛꯄꯒꯤ ꯑꯌꯥꯕ ꯄꯤꯒꯗꯧꯔꯤꯕ꯭ꯔꯥ ꯍꯥꯏꯕꯒꯤ ꯋꯥꯍꯪ ꯀꯌꯥ ꯑꯃꯁꯨ ꯍꯧꯖꯤꯛ ꯂꯥꯛꯂꯤ꯫ ꯅꯥꯀꯜ ꯑꯃꯔꯣꯝꯗ, ꯄ꯭ꯔꯥꯏꯝ ꯃꯤꯅꯤꯁꯇꯔ ꯁꯦꯍꯕꯥꯖ ꯁꯔꯤꯐꯀꯤ ꯁꯥꯎꯗꯤ ꯈꯣꯡꯆꯠ ꯑꯁꯤꯗ ꯃꯤꯑꯣꯏ 80 ꯂꯣꯏꯅꯒꯅꯤ꯫ ꯁꯔꯤꯐꯀꯤ ꯏꯃꯨꯡꯒꯤ ꯃꯤꯑꯣꯏꯁꯤꯡ ꯑꯃꯗꯤ ꯄꯣꯂꯤꯇꯤꯀꯦꯜ ꯑꯦꯂꯥꯏꯁꯤꯡꯁꯨ ꯌꯥꯎꯒꯅꯤ ꯍꯥꯏꯔꯤ꯫ ꯑꯗꯨꯕꯨ ꯆꯠꯄꯒꯤ ꯃꯇꯥꯡ ꯑꯁꯤꯗ ꯆꯌꯦꯠꯅꯕ ꯀꯌꯥ ꯑꯃ ꯊꯣꯔꯛꯂꯤ꯫ ꯔꯣꯍꯤꯡꯒ꯭ꯌꯥ ꯃꯨꯁꯂꯤꯝꯁꯤꯡꯒꯤ ꯑꯋꯥꯕ ꯂꯣꯏꯕ ꯅꯥꯏꯗ꯭ꯔꯦ꯫ ꯕꯪꯒ꯭ꯂꯥꯗꯦꯁꯇ ꯂꯩꯔꯤꯕ ꯔꯣꯍꯤꯡꯒ꯭ꯌꯥ ꯔꯤꯐ꯭ꯌꯨꯖꯤꯁꯤꯡꯒꯤ ꯄ꯭ꯔꯥꯏꯚꯦꯠ ꯁ꯭ꯀꯨꯜꯁꯤꯡ ꯊꯤꯡꯖꯤꯟꯅꯕꯒꯤ ꯋꯥꯔꯦꯞ ꯕꯪꯒ꯭ꯂꯥꯗꯦꯁ ꯂꯩꯉꯥꯛꯅ ꯂꯧꯈ꯭ꯔꯦ꯫ ꯐꯤꯚꯝ ꯑꯁꯤꯗ ꯔꯣꯍꯤꯡꯒ꯭ꯌꯥ ꯔꯤꯐ꯭ꯌꯨꯖꯤ ꯃꯍꯩꯔꯣꯏꯁꯤꯡꯒꯤ ꯃꯔꯥꯏꯕꯛ ꯀꯔꯤ ꯊꯣꯛꯂꯒꯕ ꯇꯝꯕ ꯉꯝꯗ꯭ꯔꯦ꯫ ꯍꯥꯏꯔꯤꯕ ꯁ꯭ꯀꯨꯜꯁꯤꯡ ꯑꯁꯤ ꯆꯍꯤ 7 ꯃꯃꯥꯡꯗ ꯂꯤꯡꯈꯠꯈꯤꯕꯅꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯒꯨꯋꯥꯍꯥꯇꯤ ꯁꯍꯔꯗ ꯍꯩ ꯔꯥ ꯂꯩꯕꯗ ꯆꯦꯛꯁꯤꯟꯅꯤꯡꯉꯥꯏ ꯑꯣꯏꯔꯛꯂꯦ꯫ ꯍꯩ ꯔꯥꯗ ꯃꯔꯨꯑꯣꯏꯅ ꯍꯩꯅꯧꯗ ꯏꯊꯥꯏꯂꯤꯟ ꯌꯥꯟꯁꯤꯜꯂꯒ ꯀꯩꯊꯦꯜꯗ ꯌꯣꯟꯕ ꯊꯦꯡꯅꯈ꯭ꯔꯦ꯫ ꯑꯁꯨꯝꯅ ꯐꯦꯟꯁꯤ ꯕꯖꯥꯔꯗꯒꯤ ꯍꯩꯅꯧ ꯀ꯭ꯋꯤꯟꯇꯜ 2 ꯐꯥꯒꯠꯄ ꯉꯝꯈꯤ꯫ ꯂꯥꯛꯂꯤꯕ ꯃꯦ 5ꯗ ꯄ꯭ꯔꯦꯁꯤꯗꯦꯟꯠ ꯔꯥꯝꯅꯥꯊ ꯀꯣꯕꯤꯟꯗ ꯃꯤꯖꯣꯔꯥꯝꯗ ꯂꯥꯛꯇꯨꯅ ꯌꯨꯅꯤꯚꯔꯁꯤꯇꯤꯒꯤ ꯀꯟꯚꯣꯀꯦꯁꯟ ꯑꯃꯗ ꯁꯔꯨꯛ ꯌꯥꯒꯗꯧꯔꯤ꯫ ꯕꯔꯥꯛ ꯇꯝꯄꯥꯛꯀꯤ ꯀꯔꯤꯝꯒꯟꯖ ꯗꯤꯁꯇ꯭ꯔꯤꯛꯀꯤ DCꯅ ꯁꯣꯟꯕꯤꯜ ꯁꯦꯝꯒꯠꯅꯕꯒꯤꯗꯃꯛ ꯂꯨꯄꯥ ꯀ꯭ꯔꯣꯔ 60ꯒꯤ ꯄ꯭ꯔꯣꯖꯦꯛ ꯄ꯭ꯔꯣꯄꯣꯖꯦꯜ ꯑꯃ ꯄꯤꯁꯤꯟꯈ꯭ꯔꯦ꯫ ꯑꯦꯀꯥꯗꯃꯤꯛ ꯔꯤꯁꯣꯔꯁꯦꯁꯀꯤ ꯑꯣꯏꯅ ꯇꯋꯥꯡꯗ ꯂꯩꯕ ꯗꯣꯔꯖꯤ ꯈꯥꯟꯗꯨ ꯒꯚꯔꯟꯃꯦꯟꯠ ꯀꯣꯂꯦꯖ ꯌꯥꯎꯅ ꯑꯋꯥꯡ ꯅꯣꯡꯄꯣꯛꯀꯤ ꯏꯟꯁꯇꯤꯇ꯭ꯌꯨꯠ ꯑꯍꯨꯝꯅ ꯗꯦꯜꯍꯤꯒꯤ ꯍꯤꯟꯗꯨ ꯀꯣꯂꯦꯖꯀꯤ ꯕꯤꯗ꯭ꯌꯥ ꯕꯤꯁꯇꯥꯔ ꯁ꯭ꯀꯤꯝꯒ ꯄꯥꯔꯠꯅꯔ ꯑꯣꯏꯈ꯭ꯔꯦ꯫ ꯒꯨꯋꯥꯍꯥꯇꯤꯒꯤ ꯅꯣꯔꯊ ꯀꯥꯝꯔꯨꯞ ꯀꯣꯂꯦꯖ ꯑꯃꯗꯤ ꯁꯤꯛꯀꯤꯝꯒꯤ ꯅꯔ ꯕꯍꯥꯗꯨꯔ ꯕꯟꯗꯥꯂꯤ ꯀꯣꯂꯦꯖꯁꯨ ꯄꯥꯔꯠꯅꯔ ꯑꯣꯏꯔꯦ꯫ ꯃꯤꯖꯣꯔꯥꯝ ꯑꯃꯁꯨꯡ ꯇ꯭ꯔꯤꯄꯨꯔꯥꯒꯤ ꯃꯊꯪꯗ ꯍꯟꯗꯛꯅ ꯃꯦꯘꯥꯂꯌꯥꯗꯁꯨ ꯑꯐ꯭ꯔꯤꯀꯥꯟ ꯁ꯭ꯋꯥꯏꯟ ꯐꯤꯚꯔ ꯌꯧꯔꯛꯈ꯭ꯔꯦ꯫ ꯊꯥ ꯃꯈꯥꯏꯃꯨꯛ ꯊꯤꯡꯖꯤꯜꯂꯨꯔꯕ ꯃꯇꯨꯡ ꯕꯥꯒꯗꯣꯒ꯭ꯔꯥ ꯑꯦꯌꯔꯄꯣꯔꯠꯇ ꯉꯁꯤꯗꯒꯤ ꯐ꯭ꯂꯥꯏꯠ ꯁꯔꯚꯤꯁ ꯑꯃꯨꯛ ꯍꯧꯈ꯭ꯔꯦ꯫ ꯑꯦꯌꯔꯄꯣꯔꯠ ꯑꯁꯤ ꯁꯦꯝꯖꯤꯟꯅꯕꯒꯤꯗꯃꯛ ꯍꯧꯈꯤꯕ ꯑꯦꯄ꯭ꯔꯤꯜ 11ꯗꯒꯤ ꯊꯤꯡꯖꯤꯟꯗꯨꯅ ꯂꯥꯛꯈꯤꯕꯅꯤ꯫ ꯗꯤꯖꯤꯇꯦꯜ ꯏꯟꯗꯤꯌꯥꯒꯤ ꯂꯝꯗ ꯇꯣꯞ ꯇꯣꯞꯄ ꯈꯣꯡꯊꯥꯡ ꯑꯃ ꯑꯣꯏꯅ ꯀꯔꯅꯥꯇꯀꯥ ꯄꯣꯁꯇꯦꯜ ꯁꯔꯚꯤꯁꯅ ꯄꯣꯁꯠ ꯑꯣꯐꯤꯁꯇ ꯗꯤꯖꯤꯇꯦꯜ ꯄꯦꯃꯦꯟꯠ ꯁꯤꯁꯇꯦꯝ ꯂꯣꯟꯆ ꯇꯧꯕ ꯏꯟꯗꯤꯌꯥꯒꯤ ꯑꯍꯥꯟꯕ ꯁ꯭ꯇꯦꯠ ꯀꯔꯅꯥꯇꯀꯥꯅ ꯑꯣꯏꯈ꯭ꯔꯦ꯫ ꯏꯟꯗꯤꯌꯥꯗ ꯍꯧꯈꯤꯕ ꯆꯍꯤ 10 ꯑꯁꯤꯗ ꯃꯤꯑꯣꯏ ꯂꯥꯈ 17 ꯍꯦꯟꯅ HIV positive ꯑꯣꯏꯈꯤ꯫ ꯃꯁꯤ ꯌꯥꯝꯅꯃꯛ ꯀꯤꯅꯤꯡꯉꯥꯏꯅꯤ꯫ ꯇꯦꯁꯂꯥꯕꯨ ꯇꯔꯥꯝꯅ ꯑꯣꯛꯆꯔꯤ, ꯑꯗꯨꯕꯨ ꯏꯟꯗꯤꯌꯥꯗ ꯌꯣꯟꯅꯅꯕ ꯃꯁꯤꯅ ꯆꯥꯏꯅꯥꯗꯒꯤ ꯏꯝꯄꯣꯔꯠ ꯇꯧꯔꯣꯏꯗꯕꯅꯤ ꯍꯥꯏꯅ ꯅꯤꯇꯤꯟ ꯒꯗꯀꯥꯔꯤꯅ ꯇꯦꯁꯂꯥꯗ ꯈꯪꯍꯟꯈ꯭ꯔꯦ꯫ ꯁꯦꯜ ꯊꯨꯝꯒꯤ ꯌꯦꯡꯍꯩꯗ꯭ꯔꯕ ꯑꯋꯥꯕ ꯀꯌꯥ ꯃꯥꯌꯣꯛꯅꯔꯤꯕ ꯁ꯭ꯔꯤ ꯂꯪꯀꯥ ꯑꯃꯗꯤ ꯆꯥꯏꯅꯥꯒꯤ ꯃꯔꯛꯇ ꯁꯦꯟꯗꯣꯜ ꯀꯛꯊꯅꯕꯒꯤ ꯃꯇꯥꯡꯗ ꯋꯥꯔꯤ ꯁꯥꯅꯕ ꯍꯧꯈ꯭ꯔꯦ꯫ ꯄꯟꯕ ꯌꯥꯏ, ꯁ꯭ꯔꯤ ꯂꯪꯀꯥꯅ ꯉꯁꯤ ꯁꯦꯜ ꯊꯨꯝꯗ ꯋꯥꯔꯤꯕꯁꯤ ꯃꯔꯨꯑꯣꯏꯅ ꯆꯥꯏꯅꯥꯒꯤ ꯁꯦꯟꯗꯣꯟꯗꯒꯤꯅꯤ꯫ ꯀꯣꯚꯤꯗꯅ ꯃꯔꯝ ꯑꯣꯏꯗꯨꯅ ꯑꯣꯟꯂꯥꯏꯟ ꯃꯣꯗꯇ ꯆꯍꯤ 2 ꯀ꯭ꯂꯥꯁ ꯇꯧꯔꯛꯈ꯭ꯔꯕꯒꯤ ꯃꯇꯨꯡ ꯁꯥꯎꯊ ꯄꯣꯏꯟꯠ ꯁ꯭ꯀꯨꯜ ꯀꯣꯜꯀꯇꯥꯅ ꯑꯃꯨꯛꯀ ꯑꯃꯨꯛ ꯗꯤꯖꯤꯇꯦꯜ ꯀ꯭ꯂꯥꯁꯇ, ꯍꯥꯏꯕꯗꯤ ꯑꯣꯟꯂꯥꯏꯟ ꯃꯣꯗꯇ ꯀ꯭ꯂꯥꯁ ꯆꯠꯊꯕ ꯍꯧꯈ꯭ꯔꯦ꯫ ꯍꯟꯗꯛꯀꯤ ꯑꯁꯤꯗꯤ ꯀꯣꯚꯤꯗꯅ ꯅꯠꯇ꯭ꯔꯤ, ꯀꯥ ꯍꯦꯟꯅ ꯁꯥꯃꯟꯕꯗꯒꯤꯅꯤ꯫ ꯂꯥꯛꯂꯤꯕ ꯑꯦꯄ꯭ꯔꯤꯜ 28 ꯐꯥꯎꯕ ꯑꯣꯟꯂꯥꯏꯟꯗ ꯀ꯭ꯂꯥꯁ ꯇꯧꯈꯤꯒꯅꯤ ꯍꯥꯏꯔꯤ꯫ ꯃꯦꯘꯥꯂꯌꯥ ꯂꯩꯉꯥꯛꯅ ꯍꯣꯔꯤꯖꯟ ꯀꯣꯂꯣꯅꯤꯗ ꯂꯩꯔꯤꯕ ꯃꯤꯑꯣꯏꯁꯤꯡ ꯑꯇꯣꯞꯄ ꯃꯐꯝ ꯑꯃꯗ ꯄꯨꯊꯣꯛꯈꯤꯅꯕꯒꯤ ꯊꯧꯔꯥꯡ ꯂꯣꯏꯈ꯭ꯔꯦ꯫ ꯎꯠꯇꯔ ꯄ꯭ꯔꯗꯦꯁꯀꯤ CM ꯌꯣꯒꯤ ꯑꯗꯤꯇ꯭ꯌꯅꯥꯊꯅ ꯒꯚꯔꯅꯦꯟꯁꯇ ꯇ꯭ꯔꯥꯟꯁꯄꯔꯦꯟꯁꯤ ꯄꯨꯔꯛꯅꯕꯒꯤꯗꯃꯛ ꯁ꯭ꯇꯦꯠ ꯃꯤꯅꯤꯁꯇꯔ ꯑꯃꯗꯤ ꯄꯕ꯭ꯂꯤꯛ ꯁꯔꯚꯦꯟꯠꯁꯤꯡꯗ ꯃꯈꯣꯏ ꯃꯈꯣꯏꯒꯤ ꯂꯩꯖꯕ ꯃꯔꯜ ꯃꯊꯨꯝ ꯄꯨꯝꯕ ꯑꯣꯟꯂꯥꯏꯟꯗ ꯂꯥꯎꯊꯣꯛꯅꯕ ꯍꯥꯏꯈ꯭ꯔꯦ꯫ ꯏꯟꯗꯤꯌꯥꯅ ꯖꯦꯔꯨꯁꯂꯝꯒꯤ ꯂꯥꯏꯐꯝ ꯃꯐꯝꯁꯤꯡ ꯁ꯭ꯇꯦꯇꯁ ꯀꯣ ꯉꯥꯛꯅ ꯆꯠꯅꯅꯕ ꯍꯥꯏꯈ꯭ꯔꯦ꯫ ꯉꯁꯤ ꯌꯨꯅꯤꯚꯔꯁꯤꯇꯤ ꯑꯣꯐ ꯀꯔꯥꯆꯤꯒꯤ ꯀꯦꯝꯄꯁ ꯃꯅꯨꯡꯗ ꯄꯣꯈꯥꯏꯈꯤꯕꯗꯒꯤ ꯆꯥꯏꯅꯤꯁ ꯁꯤꯇꯤꯖꯟ ꯑꯍꯨꯝ ꯌꯥꯎꯅ ꯌꯥꯝꯗ꯭ꯔꯕꯗ ꯃꯤꯑꯣꯏ ꯃꯔꯤ ꯁꯤꯈ꯭ꯔꯦ, ꯑꯗꯨꯒ ꯀꯌꯥ ꯑꯃꯅ ꯑꯁꯣꯛ ꯑꯄꯟ ꯅꯪꯈ꯭ꯔꯦ꯫ ꯊꯧꯗꯣꯛ ꯑꯁꯤ ꯆꯥꯏꯅꯥꯅ ꯁꯦꯟꯊꯪ ꯄꯤꯕ ꯇꯤꯆꯤꯡ ꯁꯦꯟꯇꯔ ꯑꯃ ꯑꯣꯏꯔꯤꯕ ꯀꯟꯐ꯭ꯌꯨꯁꯤꯌꯁ ꯏꯟꯁꯇꯤꯇ꯭ꯌꯨꯠꯀꯤ ꯃꯅꯥꯛꯇ ꯊꯣꯛꯈꯤꯕꯅꯤ꯫ ꯕꯪꯒ꯭ꯂꯥꯗꯦꯁꯤ 500 ꯍꯦꯟꯅ ꯂꯤꯕꯤꯌꯥꯗ ꯗꯤꯇꯦꯟ ꯇꯧꯔꯤ꯫ ꯇ꯭ꯔꯤꯄꯣꯂꯤꯒꯤ ꯏꯁ ꯀꯣꯁꯇꯒꯤ ꯌꯨꯔꯣꯞꯇ ꯂꯥꯟꯁꯤꯟꯅꯅꯕ ꯍꯣꯠꯅꯔꯤꯉꯩ ꯕꯪꯒ꯭ꯂꯥꯗꯦꯁꯤꯁꯤꯡ ꯑꯁꯤ ꯐꯥꯈꯤꯕꯅꯤ꯫ ꯑꯃꯗꯤ ꯔꯁꯤꯌꯥ ꯑꯃꯁꯨꯡ ꯌꯨꯀ꯭ꯔꯦꯟ ꯂꯥꯟ ꯃꯔꯛꯇ ꯇ꯭ꯔꯦꯅꯤꯡ ꯄꯤꯅꯅꯕꯒꯤꯗꯃꯛ ꯅꯦꯇꯣ ꯋꯥꯔꯁꯤꯞ ꯑꯍꯨꯝ ꯇꯔꯀꯤꯒꯤ ꯐꯤꯅꯤꯁ ꯄꯣꯔꯠꯇ ꯉꯔꯥꯡ ꯊꯨꯡꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫